ꯁꯅꯥꯂꯦꯝꯕ ꯑꯃꯨꯛ ꯇꯍꯥ ꯇꯍꯥ ꯂꯥꯏꯖꯒꯤ ꯃꯅꯥꯛꯇ ꯆꯦꯟꯁꯤꯜꯂꯛꯇꯨꯅ ꯂꯩꯕꯥꯛ ꯃꯈꯥꯗꯨꯗ ꯒꯤꯠ ꯂꯥꯎꯅ ꯐꯝꯊꯩ꯫ ꯑꯗꯨꯒ ꯂꯥꯏꯖꯒꯤ ꯃꯈꯨꯠ ꯑꯁꯣꯛꯄꯗꯨ ꯍꯤꯗꯥꯛ ꯍꯥꯞꯄꯤꯔꯤ꯫ ꯃꯆꯤꯟꯗꯨꯅꯁꯨ ꯐꯨ ꯐꯨꯒ ꯀꯥꯝꯃꯤ꯫ ꯃꯄꯤꯁꯨ ꯈꯖꯥꯏ ꯊꯛꯇ ꯄꯣꯞ ꯄꯣꯞ ꯇꯥꯔꯛꯏ꯫ ꯄꯥꯈꯠꯄꯅ ꯃꯁꯥꯗꯨꯁꯨ ꯅꯤꯛꯂꯦ꯫ ꯂꯥꯏꯖꯗꯤ ꯁꯅꯥꯂꯦꯝꯕꯒꯤ ꯃꯇꯧꯗꯨꯗ ꯏꯉꯛ ꯉꯛꯅ ꯑꯗꯨꯃꯛ ꯁꯅꯥꯂꯦꯝꯕꯗ ꯃꯨꯟꯅ ꯌꯦꯡꯗꯨꯅ ꯂꯩ꯫ ꯂꯥꯏꯖ ꯁꯨꯝ ꯌꯦꯡꯂꯝꯕꯗꯒꯤ ꯀꯔꯤ ꯈꯜꯂꯛꯂꯕꯅꯣ ꯈꯪꯗꯦ, ꯁꯅꯥꯂꯦꯝꯕꯒꯤ ꯁꯤꯟꯊꯔꯤꯕ ꯄꯤꯔꯥꯡꯗꯨ ꯃꯈꯨꯠ ꯅꯥꯝꯃꯅ ꯇꯩꯊꯣꯛꯄꯤꯔꯛꯏ꯫ ꯁꯅꯥꯂꯦꯝꯕꯁꯨ ꯂꯥꯏꯖꯗ ꯃꯃꯤꯠꯇꯨ ꯀꯨꯞꯇꯈꯩ ꯃꯨꯟꯅ ꯌꯦꯡꯂꯛꯏ꯫ ꯂꯥꯏꯖꯁꯨ ꯒ꯭ꯌꯥꯟ ꯂꯥꯛꯄꯒ ꯏꯀꯥꯏꯗꯨꯅ ꯃꯃꯥꯏꯗꯨ ꯅꯣꯟꯊꯈꯤ꯫ ꯁꯅꯥꯂꯦꯝꯕ ꯑꯃꯨꯛ ꯈꯔ ꯍꯟꯗꯣꯛꯂꯒ, "ꯐꯔꯅꯤꯗ, ꯀꯩꯁꯨ ꯇꯧꯔꯔꯣꯏ꯫" "ꯐꯔꯅꯤꯌꯦ, ꯑꯩ ꯀꯩꯝ ꯇꯧꯗ꯭ꯔꯦ꯫" "ꯃꯔꯣꯏꯗꯣ ꯁꯣꯏꯔꯨꯔꯅꯨ, ꯇꯣꯛꯑꯣ꯫ ꯅꯦꯌꯥꯏ ꯂꯥꯛꯄꯒ ꯁꯣꯏꯖꯔꯖꯅꯤ꯫" ꯁꯅꯥꯂꯦꯝꯕꯁꯨ ꯑꯃꯨꯛ ꯍꯧꯒꯠꯈꯤꯗꯨꯅ ꯃꯥꯒꯤ ꯍꯥꯟꯅꯒꯤ ꯐꯝꯐꯝꯗꯨꯗ ꯆꯪꯗꯨꯅ ꯐꯝꯃꯤ꯫ ꯐꯣꯡ ꯐꯣꯡ ꯁꯥꯕ ꯆꯥꯗꯨ ꯌꯥꯎꯝ ꯑꯃꯨꯔꯛ ꯆꯤꯡꯏ, ꯑꯗꯨꯒ ꯃꯁꯥꯗꯨ ꯐꯥꯊꯖꯅꯕ ꯍꯣꯠꯅꯖꯩ꯫ ꯃꯆꯤꯟꯗꯁꯨ ꯃꯨꯔꯨꯝ ꯃꯨꯔꯨꯝ ꯁꯣꯜꯂꯤ꯫ "ꯍꯧꯈ꯭ꯔꯕꯅꯤ, ꯂꯣꯏꯈ꯭ꯔꯕ꯫ ꯄꯥꯈꯠꯂꯅꯨ, ꯄꯥꯈꯠꯂꯅꯣꯕ꯫ ꯇꯥꯏꯕꯪꯅꯦ, ꯇꯥꯏꯕꯪ꯫ ꯃꯪꯂꯥꯟ ꯑꯣꯟꯈ꯭ꯔꯕ ꯊꯧꯗꯣꯛꯇꯣ ꯀꯔꯤꯒꯤ ꯑꯃꯨꯛ ꯅꯤꯡꯁꯤꯡꯂꯤꯕꯅꯣ? ꯂꯣꯏꯔꯦ, ꯆꯠꯈ꯭ꯔꯦ, ꯍꯧꯈ꯭ꯔꯦ ꯃꯇꯝꯗꯣ꯫ ꯇꯞꯊꯧ꯫ ꯂꯣꯏꯈ꯭ꯔꯦ, ꯂꯣꯏꯈ꯭ꯔꯦ꯫" ꯂꯥꯏꯖ ꯆꯝꯐꯨꯠ ꯊꯥꯡꯒꯠ ꯊꯥꯡꯒꯠꯅ ꯁꯅꯥꯂꯦꯝꯕꯒꯤ ꯃꯇꯧꯗꯨ ꯏꯉꯛ ꯉꯛꯅ ꯌꯦꯡꯗꯨꯅ ꯂꯩ꯫ ꯔꯤꯅꯥꯁꯨ ꯆꯪꯂꯛꯇꯨꯅ ꯁꯅꯥꯂꯦꯝꯕꯒꯤ ꯃꯅꯥꯛꯇ ꯑꯆꯥꯄꯣꯠ ꯌꯥꯎꯕ ꯄ꯭ꯂꯥꯁꯇꯤꯛ ꯕꯦꯒꯇꯨ ꯊꯝꯂꯛꯏ꯫ ꯁꯅꯥꯂꯦꯝꯕꯗꯤ ꯈꯪꯄ꯭ꯔꯦꯛ ꯈꯪꯅ ꯐꯨꯛ ꯍꯧꯒꯠꯂꯤ꯫ ꯔꯤꯅꯥ ꯏꯉꯛ ꯉꯛꯅ, "ꯁꯅꯥ, ꯁꯅꯥ, ꯀꯩꯅꯣ, ꯀꯩꯗꯧꯔꯒꯦ?" "ꯅꯦꯌꯥꯏ, ꯀꯩꯁꯨ ꯇꯧꯗꯦ꯫ ꯁꯨꯝ ꯋꯥꯈꯜ ꯑꯃ ꯈꯜꯂꯨꯔꯦ꯫ ꯑꯗꯨꯗ ꯅꯦꯌꯥꯏ ꯂꯥꯛꯄ ꯈꯪꯍꯧꯗ꯭ꯔꯕ꯫" "ꯊꯤꯗ, ꯑꯉꯥꯎꯕꯁꯤꯗꯤ꯫ ꯀꯩ ꯀꯩꯅꯣ ꯌꯦꯡꯉꯣ, ꯅꯪꯅ ꯆꯥꯅꯤꯡꯕ ꯌꯥꯎꯕ꯭ꯔꯥ ꯌꯦꯡꯉꯣ꯫ ꯌꯥꯎꯗ꯭ꯔꯁꯨꯅꯦ, ꯈꯔ ꯆꯥꯕ ꯌꯥꯕ꯭ꯔꯥ ꯌꯦꯡꯉꯣ꯫ ꯗꯨꯀꯥꯟꯅꯦ ꯀꯥꯏꯅꯅꯦ, ꯄꯣꯠ ꯆꯩꯒꯅꯦ ꯑꯝꯇ ꯌꯥꯎꯔꯝꯗ꯭ꯔꯦ꯫ ꯑꯩꯁꯨꯅꯦ, ꯂꯥꯞꯅ ꯆꯠꯄ ꯇꯟꯕꯩꯅꯦ, ꯑꯗꯨꯝ ꯑꯔꯩꯕ ꯈꯔꯗꯣ ꯂꯧꯔꯛꯑꯕꯅꯦ꯫" ꯁꯅꯥꯂꯦꯝꯕ ꯌꯥꯝ ꯇꯞꯄ ꯈꯣꯟꯖꯦꯜꯗ, "ꯍꯣꯏꯅꯦ ꯌꯥꯏ, ꯌꯥꯔꯦꯗ, ꯁꯤꯅ ꯑꯗꯨꯝ ꯌꯥꯔꯅꯤ꯫" ꯔꯤꯅꯥ ꯂꯥꯏꯖꯗ ꯑꯃꯨꯛ ꯑꯣꯟꯁꯤꯜꯂꯒ, "ꯂꯥꯏꯖ, ꯀꯥꯟꯗꯦ, ꯏꯟꯁꯥꯡ ꯑꯇꯩꯁꯤꯡꯁꯦ ꯂꯣꯏꯁꯤꯟꯅꯕ ꯇꯧꯁꯤ꯫ ꯅꯣꯏ ꯗꯗꯥ ꯁꯅꯥꯂꯦꯝꯕꯁꯦ ꯃꯥ ꯂꯣꯏꯔꯒ ꯉꯥ ꯂꯩꯕ ꯆꯠꯆꯔꯨꯔꯁꯅꯤ, ꯑꯗꯨꯒ ꯍꯣꯔꯦꯟ ꯏꯀꯣꯝ ꯀꯣꯝꯅ ꯉꯥꯗꯨꯗꯪ ꯊꯣꯡꯅꯕ꯫" "ꯍꯣꯏ ꯃꯥꯕꯣꯛ, ꯆꯝꯐꯨꯠꯇꯤ ꯊꯥꯒꯠꯈ꯭ꯔꯦ꯫" "ꯐꯔꯦ ꯐꯔꯦ, ꯑꯗꯨꯗꯤ ꯑꯗꯨ ꯃꯉꯥꯏꯗꯅ꯫" ꯔꯤꯅꯥ ꯁꯅꯥꯂꯦꯝꯕꯗ ꯑꯃꯨꯛ ꯑꯣꯟꯁꯤꯜꯂꯒ, "ꯁꯅꯥ, ꯀꯩꯗꯧꯔꯒꯦ ꯅꯪꯕꯣ? ꯅꯁꯥꯗꯨ ꯏꯅꯨꯡ ꯅꯨꯡꯉꯥꯏꯇꯕ꯭ꯔꯣ?" "ꯅꯦꯌꯥꯏ, ꯀꯩꯝ ꯇꯧꯗꯤꯌꯦ꯫ ꯅꯦꯌꯥꯏꯒꯤ ꯋꯥꯈꯜꯅ ꯑꯣꯏꯔꯝꯅꯤꯌꯦ꯫ ꯑꯩ ꯀꯩꯁꯨꯝꯇ ꯇꯧꯗꯤꯌꯦ꯫" ꯁꯅꯥꯂꯦꯝꯕꯒꯤ ꯄꯥꯎꯈꯨꯝꯗꯨꯗ ꯔꯤꯅꯥꯁꯨ ꯋꯥ ꯃꯈꯥ ꯇꯥꯔꯨꯗ꯭ꯔꯦ꯫ ꯂꯥꯏꯖ ꯃꯣꯏ ꯑꯅꯤꯅ ꯇꯧꯕ ꯌꯥꯕ ꯊꯕꯛꯁꯤꯡꯗꯨ ꯂꯣꯏꯁꯤꯜꯂꯤ꯫ ꯁꯅꯥꯂꯦꯝꯕꯁꯨ ꯉꯥꯏꯍꯥꯛ ꯐꯝꯂꯝꯂꯒ ꯀꯤꯆꯟꯗꯨꯗꯒꯤ ꯊꯣꯛꯈ꯭ꯔꯦ꯫ "ꯂꯥꯏꯖ, ꯅꯪ ꯂꯩꯔꯝꯃꯨꯀꯣ, ꯑꯩ ꯑꯩꯈꯣꯏ ꯁꯅꯥꯗꯅꯦ ꯉꯥ ꯌꯣꯟꯐꯝ ꯇꯥꯛꯂꯨꯒꯦ꯫" "ꯍꯣꯏ ꯃꯥꯕꯣꯛ꯫" ꯂꯥꯏꯖ ꯋꯥꯈꯜꯗ, "ꯑꯁꯤꯒꯤ ꯕꯦꯠꯁꯦ ꯌꯥꯝ ꯁꯥꯊꯤꯕ ꯁꯥꯔꯁꯨ ꯀꯥꯏꯗꯅꯣꯃꯗꯤ ꯀꯩꯅꯣꯝ ꯏꯇꯧ ꯇꯧꯔꯤꯌꯦ꯫ ꯑꯃꯨꯛ ꯑꯃꯨꯛ ꯑꯉꯥꯡ ꯃꯆꯥꯗꯧꯅ ꯇꯧꯕ ꯌꯥꯎꯔꯤꯌꯦ꯫ ꯈꯨꯠꯇ ꯁꯣꯛꯑꯒ ꯏ ꯈꯤꯇꯪ ꯊꯣꯛꯄꯩꯕꯨ ꯑꯗꯨꯛ ꯄꯥꯈꯠꯄ ꯍꯧꯅꯕ꯭ꯔꯣ? ꯅꯠꯇ꯭ꯔꯒ ꯏ ꯎꯕ ꯌꯥꯗꯕ ꯃꯤ ꯑꯣꯏꯔꯖꯥꯠꯂꯣ? ꯁꯨꯝ ꯀꯩꯅꯣꯃꯗꯤ ꯂꯩꯔꯝꯗꯧ ꯃꯥꯜꯂꯦ꯫ ꯃꯤ ꯑꯇꯩꯒ ꯏꯃꯥꯟ ꯃꯥꯟꯅꯗꯦ ꯃꯁꯤ ꯅꯨꯄꯥꯁꯤ꯫" ꯄꯨꯡꯈꯥꯏꯃꯨꯛ ꯍꯧꯈ꯭ꯔꯕ ꯃꯇꯨꯡ ꯁꯅꯥꯂꯦꯝꯕ ꯇꯍꯥ ꯇꯍꯥ ꯆꯥꯛꯈꯨꯝꯂꯣꯝꯗ ꯆꯪꯂꯛꯏ꯫ ꯁꯅꯥꯂꯦꯝꯕꯅ, "ꯅꯦꯌꯥꯏ, ꯅꯦꯌꯥꯏ꯫" ꯔꯤꯅꯥꯅ, "ꯑꯦ, ꯉꯥꯗꯤ ꯀꯗꯥꯏ?" ꯁꯅꯥꯂꯦꯝꯕ ꯃꯁꯥꯗꯨ ꯏꯁꯨꯛ ꯁꯨꯛꯊꯅ, "ꯊꯣꯡ ꯂꯣꯜꯂꯝꯃꯦ ꯅꯦꯌꯥꯏ, ꯑꯇꯩꯗꯤ ꯀꯥꯏꯗ ꯌꯥꯎꯒꯦ ꯈꯪꯗꯕꯩ ꯑꯃꯨꯛ ꯂꯥꯛꯏꯅꯦ꯫" "ꯍꯩꯃꯥ, ꯑꯣꯟꯊꯣꯛꯄꯅꯤꯗ, ꯀꯝꯗꯧꯅꯤ ꯁꯤꯗꯤ? ꯁꯣꯔꯣꯛ ꯑꯆꯧꯕꯗ ꯊꯣꯛꯇ ꯌꯥꯔꯔꯣꯏꯅꯦ꯫ ꯌꯣꯟꯐꯝꯁꯨ ꯅꯪꯅ ꯈꯪꯂꯔꯣꯏ꯫ ꯅꯪ ꯃꯥꯃꯣꯁꯨ ꯐꯣꯟꯒ ꯄꯨꯈꯤꯗꯦ, ꯀꯝꯗꯧꯅꯤ ꯁꯤꯗꯤ?" "ꯅꯦꯌꯥꯏ, ꯑꯗꯨꯗꯤ ꯅꯪꯒ ꯆꯠꯂꯁꯤ ꯂꯥꯛꯑꯣ꯫ ꯂꯥꯏꯖ ꯁꯤꯗ ꯁꯨꯝ ꯂꯩꯖꯔꯝꯃꯁꯅꯤ꯫" "ꯑꯩ ꯌꯥꯔꯔꯣꯏ꯫" ꯔꯤꯅꯥ ꯂꯥꯏꯖꯗ ꯑꯃꯨꯛ ꯑꯣꯟꯁꯤꯜꯂꯒ, "ꯂꯥꯏꯖ, ꯅꯪ ꯁꯥꯎꯔꯅꯨ꯫ ꯅꯪ ꯗꯗꯥꯁꯤꯒꯅꯦ ꯆꯠꯂꯨꯔꯣ꯫ ꯅꯪ ꯄꯥꯕꯨꯡꯗꯣ ꯀꯥꯔꯛꯄ ꯃꯇꯝ ꯌꯧꯔꯦ꯫ ꯑꯩ ꯂꯩꯔꯝꯗ꯭ꯔꯗꯤꯅꯦ ꯒ꯭ꯌꯥꯟ ꯃꯦꯟ ꯑꯝꯇ ꯇꯥꯔꯔꯣꯏ꯫ ꯅꯪ ꯀꯣꯏꯗꯤ ꯀꯣꯏꯒꯅꯨ, ꯎꯄꯥꯏ ꯂꯩꯇꯕꯩ ꯍꯥꯏꯔꯕꯅꯤ꯫" "ꯃꯥꯕꯣꯛ, ꯑꯩ ꯀꯩꯝꯇ ꯈꯟꯗꯤꯌꯦ, ꯌꯥꯅꯤꯌꯦ, ꯑꯩꯒ ꯆꯠꯂꯒꯦ꯫" ꯂꯥꯏꯖ ꯋꯥꯈꯜꯗꯗꯤ ꯂꯣꯏꯔꯦ, ꯑꯃꯨꯛꯇꯣꯏꯕ ꯔꯤꯅꯥꯗ ꯍꯣꯏ ꯍꯥꯏꯈ꯭ꯔꯕꯁꯨ ꯊꯃꯣꯏꯗꯗꯤ ꯅꯤꯟꯗꯥ ꯇꯧꯖꯔꯤ꯫ "ꯑꯩꯗꯤ ꯄꯦꯜꯂꯄꯣꯠꯅꯤ ꯑꯋꯣꯏꯕ꯫ ꯀꯩꯅꯣꯕ ꯉꯁꯤꯒꯤ ꯗꯥꯎꯁꯤꯕꯣ? ꯅꯣꯡꯉꯥꯜꯂꯛꯄꯗꯒꯤ ꯍꯧꯔꯦ ꯗꯥꯎ ꯌꯥꯗꯕ꯫ ꯄꯥꯕꯨꯡꯅ ꯑꯗꯨ ꯀꯟꯅ ꯍꯥꯏꯃꯟꯕꯗꯨꯗ ꯏꯃꯥ ꯐꯥꯎ ꯍꯨꯟꯗꯣꯛꯂꯝꯃꯒ ꯂꯥꯛꯏꯅꯦꯕ꯫ ꯑꯗꯨꯒ ꯁꯤꯗ ꯑꯃꯨꯛ ꯗꯁꯥ ꯇꯥꯔꯦ ꯑꯩꯁꯦ꯫" ꯁꯅꯥꯂꯦꯝꯕ ꯂꯥꯏꯖꯗ ꯍꯥꯏꯐꯦꯠ ꯌꯦꯡꯂꯛꯏ꯫ ꯂꯥꯏꯖꯒꯤ ꯃꯑꯣꯡꯗꯨ ꯁꯅꯥꯂꯦꯝꯕ ꯈꯪꯕꯅ ꯔꯤꯅꯥꯗ ꯑꯃꯨꯛ ꯑꯣꯟꯁꯤꯜꯂꯒ ꯍꯥꯏꯔꯛꯏ꯫ "ꯅꯦꯌꯥꯏ, ꯌꯥꯅꯤꯌꯦ, ꯑꯩ ꯑꯗꯨꯝ ꯆꯠꯀꯦ꯫ ꯃꯐꯝꯗꯣ ꯑꯗꯨꯇꯪ ꯐꯖꯅ ꯍꯥꯏꯔꯛꯑꯣ꯫" ꯂꯥꯏꯖꯥ ꯇꯍꯥ ꯇꯍꯥ, "ꯌꯥꯅꯤꯌꯦ, ꯑꯩꯒ ꯑꯗꯨꯝ ꯆꯠꯂꯁꯦ ꯍꯥꯏꯔꯒ ꯃꯕꯣꯛꯇ ꯑꯃꯨꯛ ꯃꯊꯥ ꯁꯥꯍꯜ ꯂꯩꯔꯦ꯫" ꯂꯥꯏꯖꯥ ꯔꯤꯅꯥꯗ ꯑꯃꯨꯛ ꯑꯣꯟꯁꯤꯜꯂꯒ, "ꯃꯕꯣꯛ, ꯑꯩꯈꯣꯏ ꯑꯃꯨꯛ ꯆꯠꯂꯨꯈꯤꯒꯦ꯫" ꯔꯤꯅꯥ ꯅꯣꯛꯐꯦꯠ ꯇꯧꯅ, "ꯍꯣꯏ, ꯍꯣꯏ, ꯆꯠꯂꯨꯔꯣ, ꯆꯠꯂꯨꯔꯣ, ꯐꯖꯅ ꯆꯠꯂꯣ꯫ ꯉꯥꯗꯣ ꯈꯔ ꯌꯥꯝꯅ ꯍꯦꯛ ꯂꯩꯔꯛꯎ꯫ ꯁꯅꯥ, ꯆꯠꯂꯣ, ꯆꯠꯂꯣ, ꯊꯣꯛꯅꯕ ꯇꯧꯔꯣ꯫ ꯊꯦꯡꯈ꯭ꯔꯅꯤ, ꯄꯨꯡꯁꯦ ꯑꯥ ꯌꯧꯈ꯭ꯔꯦ꯫" ꯁꯅꯥꯂꯦꯝꯕ ꯂꯥꯏꯖꯥꯗ ꯑꯃꯨꯛ ꯐꯠꯂꯞ ꯐꯠꯂꯞ ꯌꯦꯡꯂꯛꯏ, ꯑꯗꯨꯒ ꯁꯣꯔꯗꯨ ꯁꯥꯡꯅ ꯑꯃꯨꯛꯇꯪ ꯍꯣꯟꯗꯣꯛꯂꯒ ꯀꯥꯗꯨꯗꯒꯤ ꯊꯣꯛꯈ꯭ꯔꯦ꯫ ꯂꯥꯏꯖꯥꯁꯨ ꯃꯣꯂꯤ ꯃꯣꯂꯤ ꯁꯅꯥꯂꯦꯝꯕꯒꯤ ꯃꯇꯨꯡꯗ ꯏꯟꯅꯗꯨꯅ ꯊꯣꯛꯈ꯭ꯔꯦ꯫ ꯔꯤꯅꯥꯗꯤ ꯑꯅꯤꯗꯨꯒꯤ ꯃꯇꯧꯗꯨꯗ ꯅꯣꯛꯃꯤ ꯅꯣꯛꯃꯤ ꯌꯦꯡꯗꯨꯅ ꯂꯩꯍꯧꯏ꯫ ꯂꯝꯕꯤꯗ ꯂꯥꯏꯖꯥꯒ ꯁꯅꯥꯂꯦꯝꯕꯒꯗꯨ ꯋꯥ ꯃꯆꯦꯠ ꯑꯃꯐꯥꯎ ꯍꯥꯏꯅꯗꯦ꯫ ꯂꯥꯏꯖꯥꯗꯤ ꯇꯨꯃꯤꯟ ꯇꯨꯃꯤꯟ ꯁꯅꯥꯂꯦꯝꯕꯗ ꯑꯃꯨꯛ ꯃꯨꯛ ꯌꯦꯡꯉꯤ, ꯑꯗꯨꯕꯨ ꯁꯅꯥꯂꯦꯝꯕꯗꯤ ꯉꯁꯤꯗꯤ ꯂꯥꯏꯖꯥꯗ ꯍꯟꯅ ꯐꯥꯎ ꯌꯦꯡꯂꯛꯇꯦ꯫ ꯃꯥꯒꯤ ꯒꯥꯔꯤ ꯊꯧꯐꯝ ꯊꯣꯛꯄ ꯑꯗꯨꯃꯛ ꯇꯨꯃꯤꯟꯅ ꯊꯧꯏ꯫ ꯂꯥꯏꯖꯥ ꯋꯥꯈꯜꯗꯅ, "ꯀꯩꯅꯣ, ꯌꯥꯝ ꯂꯦꯝꯈ꯭ꯔꯦ ꯉꯁꯤꯗꯤ꯫ ꯍꯟꯅꯒ ꯌꯦꯡꯂꯛꯇꯤꯌꯦ꯫ ꯅꯍꯥꯟꯈꯩ ꯑꯣꯏꯔꯗꯤ ꯀꯥꯔꯟ ꯇꯨꯔꯟ ꯑꯗꯨꯝ ꯇꯥꯕꯅꯤ꯫ ꯉꯁꯤꯗꯤ ꯀꯩꯝꯇꯒ ꯍꯥꯏꯔꯛꯇꯦꯅꯦ꯫ ꯑꯁ, ꯁꯨꯃꯥꯏꯅ ꯇꯨꯃꯤꯟꯅ ꯂꯩꯕꯁꯤꯅ ꯍꯦꯟꯅ ꯍꯩꯅꯗꯦ ꯑꯩꯗꯤ꯫ ꯃꯥ ꯊꯣꯛꯄ ꯋꯥ ꯆꯕꯦꯡ ꯆꯕꯦꯡ ꯉꯥꯡꯕꯗꯨꯅ ꯍꯦꯟꯅ ꯐꯩ ꯑꯋꯣꯏꯕ꯫ ꯑꯩꯕꯨ ꯋꯥꯔꯤ ꯁꯥꯕ ꯍꯦꯛꯇ ꯍꯧꯁꯤꯜꯂꯁꯤꯔꯅꯦ? ꯏꯁꯨ ꯏꯀꯥꯏꯅꯦ ꯇꯧꯔꯤꯁꯦ꯫ ꯂꯝꯕꯤꯁꯤꯁꯨ ꯉꯁꯤꯗꯤ ꯈꯪꯁꯥꯡ ꯍꯦꯛ ꯁꯥꯡꯗꯣꯛꯏ ꯑꯋꯣꯏꯕ꯫ ꯃꯁꯤꯗꯤ ꯀꯥꯟꯗꯦ, ꯑꯩ ꯍꯦꯛꯇ ꯍꯧꯖꯤꯜꯂꯒ ꯌꯦꯡꯉꯒꯦ꯫" ꯂꯥꯏꯖꯥ ꯑꯃꯨꯛ ꯑꯅꯤꯔꯛ ꯈꯧꯗꯦꯝꯃꯤ꯫ "ꯗꯥ, ꯗꯗꯥ꯫" ꯁꯅꯥꯂꯦꯝꯕ ꯃꯃꯤꯠꯇꯨ ꯑꯃꯨꯔꯛ ꯂꯥꯏꯖꯥꯗ ꯐꯠ ꯂꯥꯎꯅ ꯌꯦꯡꯂꯛꯏ, ꯑꯗꯨꯕꯨ ꯀꯨꯏꯗꯦ, ꯃꯤꯅꯠ ꯐꯥꯗꯦ ꯑꯃꯨꯛ ꯐꯠ ꯂꯩꯊꯣꯛꯈꯤ꯫ ꯑꯗꯨꯒ ꯌꯥꯝ ꯇꯞꯄ ꯈꯣꯟꯖꯦꯜꯗ, "ꯀꯩꯗꯧꯔꯒꯦ? ꯑꯩꯒ ꯆꯠꯄꯁꯦ ꯌꯥꯝ ꯍꯩꯅꯗ꯭ꯔꯕꯣ?" "ꯑꯗꯨꯒꯤ ꯅꯠꯇꯤꯌꯦ, ꯁꯨꯝ꯫" "ꯁꯨꯝ ꯀꯩꯗꯧꯔꯦ ꯍꯥꯏꯅꯣ? ꯃꯤꯅ ꯎꯔꯒ ꯐꯖꯗꯦ ꯍꯥꯏꯔꯣ? ꯌꯨꯝꯗ ꯑꯣꯏꯅ ꯊꯤꯜꯂꯣ ꯍꯥꯏꯔꯣ?" ꯂꯥꯏꯖꯥ ꯄꯥꯈꯠꯅ ꯈꯪꯂꯥꯎ ꯂꯥꯎꯔꯛꯏ꯫ "ꯅꯠꯇꯤꯌꯦ, ꯅꯠꯇꯦꯃꯤ, ꯃꯤꯅ ꯍꯥꯏꯗꯤ ꯑꯗꯨꯁꯨ ꯅꯠꯇꯅ꯫ ꯀꯩ ꯅꯨꯄꯥꯅꯣ ꯁꯤꯕꯣ? ꯃꯕꯣꯛ ꯔꯤꯅꯥꯅ ꯑꯩꯁꯦ ꯀꯩꯅꯦꯅ ꯈꯟꯗꯣꯏꯅꯣ? ꯑꯩ ꯀꯩꯝꯇ ꯍꯥꯏꯖꯔꯔꯣꯏ꯫ ꯑꯩꯗꯤ ꯁꯨꯝ ꯇꯨꯃꯤꯟꯅ ꯂꯩꯕꯗꯨꯗ ꯍꯩꯅꯗꯕꯒꯤ ꯋꯥ ꯁꯨꯝ ꯉꯥꯡꯖꯔꯛꯄꯅꯦ, ꯑꯗꯨꯒ ꯅꯪꯅ ꯑꯩꯁꯦ ꯌꯥꯝ ꯐꯠꯇꯕ ꯑꯃꯨꯛ ꯇꯥꯍꯜꯂꯦ꯫" ꯂꯥꯏꯖꯥ ꯑꯁꯤ ꯍꯥꯏꯔꯝꯂꯒ ꯃꯃꯥꯏꯗꯨ ꯐꯠ ꯊꯣꯡꯅꯥꯎꯂꯣꯝꯗ ꯑꯣꯟꯊꯣꯛꯇꯨꯅ ꯐꯝꯈꯤ꯫ ꯃꯆꯤꯟꯗꯁꯨ ꯃꯨꯔꯨꯝ ꯃꯨꯔꯨꯝ ꯁꯣꯜꯂꯤ꯫ "ꯑꯩꯁꯦ ꯀꯩꯅꯨꯡꯒꯤ ꯑꯁꯤꯒꯤ ꯕꯦꯠꯁꯤꯗ ꯀꯧꯔꯨꯏꯅꯣ ꯈꯪꯗꯦ꯫ ꯑꯩꯅꯗꯤ ꯃꯥ ꯉꯁꯥꯏꯒꯤ ꯃꯇꯧꯗꯨꯗ ꯅꯨꯡꯉꯥꯏꯇꯕꯒꯤ ꯋꯥꯔꯤ ꯁꯨꯝ ꯁꯥꯕꯤꯒꯦ ꯇꯧꯔꯒ ꯌꯥꯝ ꯀꯧꯖꯅꯤꯡꯕꯒ ꯇꯥꯍꯜꯂꯦ꯫ ꯇꯣꯛꯑꯦ꯫" ꯁꯅꯥꯂꯦꯝꯕ ꯂꯥꯏꯖꯅ ꯉꯥꯡꯂꯤꯕꯗꯨ ꯌꯥꯝꯅ ꯃꯌꯦꯛ ꯁꯦꯡꯅ ꯇꯥꯗ꯭ꯔꯕꯁꯨ ꯀꯥꯕꯣꯛ ꯀꯥꯕꯣꯛꯇꯤ ꯇꯥꯏ꯫ ꯑꯗꯨꯕꯨ ꯋꯥ ꯃꯆꯦꯠ ꯑꯃꯠꯇꯗꯤ ꯍꯥꯏꯔꯛꯈꯤꯗ꯭ꯔꯦ꯫ ꯁꯛꯐꯝꯗꯨ ꯏꯁꯨꯛ ꯁꯨꯛꯊꯅ ꯑꯗꯨꯃꯛ ꯇꯨꯃꯤꯟꯅ ꯂꯩꯈ꯭ꯔꯦ꯫ ꯂꯥꯏꯖꯍꯣꯏꯁꯨ ꯂꯩꯕ ꯂꯣꯏꯔꯒ ꯍꯜꯂꯛꯇꯨꯅ ꯊꯣꯡꯅꯕ ꯁꯦꯝ ꯁꯥꯕ ꯂꯣꯏꯅ ꯂꯣꯏꯁꯤꯟꯈ꯭ꯔꯦ꯫ ꯔꯤꯅꯥꯅ, "ꯂꯥꯏꯖ, ꯂꯣꯏꯔꯦꯅꯦꯀꯣ, ꯁꯤ ꯃꯉꯥꯏꯗꯅ꯫ ꯏꯆꯥ ꯂꯩꯔꯝꯗ꯭ꯔꯗꯤꯅꯦ, ꯅꯦꯌꯥꯏꯅꯦ ꯈ꯭ꯋꯥꯡꯒꯁꯦ ꯇꯠꯇꯅ ꯁꯤꯔꯝꯅꯤ ꯉꯁꯤ꯫" "ꯃꯕꯣꯛ, ꯑꯗꯣ ꯂꯣꯏꯁꯨ ꯂꯣꯏꯔꯕꯅꯤꯅ ꯑꯩꯁꯨ ꯌꯨꯝꯗ ꯆꯠꯂꯒꯦ꯫" "ꯉꯥꯏꯈꯣ, ꯉꯥꯏꯈꯣ, ꯆꯥꯛ ꯆꯥꯔꯒ ꯆꯠꯂꯣ꯫ ꯅꯪ ꯃꯃꯥꯒ ꯊꯣꯏꯕꯤꯒꯒꯤ ꯁꯔꯨꯛꯁꯨꯅꯦ ꯄꯨꯅꯕ ꯁꯦꯝꯃꯒꯦ ꯃꯕꯣꯛ꯫" "ꯃꯕꯣꯛ, ꯑꯩ ꯌꯨꯝꯗ ꯑꯗꯨꯝ ꯑꯣꯏꯅ ꯆꯥꯔꯨꯔꯒꯦ꯫" "ꯃꯕꯣꯛꯅꯅꯦ ꯁꯨꯝ ꯅꯨꯡꯉꯥꯏꯇꯕꯒꯤ ꯍꯥꯏꯕꯅꯤ꯫ ꯉꯁꯥꯏꯗꯩꯁꯨ ꯋꯥꯃꯤꯟꯅꯔꯦ꯫ ꯑꯗꯨꯅꯅꯦ ꯃꯕꯣꯛꯀ ꯄꯨꯟꯅꯅꯦ ꯆꯠꯈ꯭ꯔꯁꯤ ꯉꯁꯤꯗꯤ꯫ ꯄꯨꯡꯁꯨ ꯌꯥꯝ ꯊꯦꯡꯕ ꯑꯣꯏꯗ꯭ꯔꯤ꯫" ꯂꯥꯏꯖꯗꯤ ꯃꯁꯥꯒꯤ ꯈꯔ ꯍꯥꯏꯉꯝ ꯇꯧꯉꯝꯗꯕꯒ ꯔꯤꯅꯥꯒꯤ ꯋꯥꯗꯨꯗ ꯀꯩꯝꯇ ꯍꯥꯏꯕ ꯉꯝꯖꯗꯦ, ꯇꯨꯃꯤꯟꯅ ꯐꯝꯗꯨꯅ ꯂꯩ꯫ ꯔꯤꯅꯥ ꯄꯨꯈꯝꯗꯨ ꯐꯤ ꯑꯁꯦꯡꯕ ꯑꯀꯪꯕ ꯑꯃꯅ ꯇꯩꯊꯣꯛ ꯇꯩꯊꯣꯛꯅ ꯋꯥ ꯉꯥꯡꯂꯛꯏ꯫ "ꯀꯩꯅꯣ, ꯑꯩꯈꯣꯏ ꯁꯅꯥꯁꯦ ꯉꯁꯤꯗꯤ ꯃꯁꯥꯁꯦ ꯏꯅꯨꯡ ꯅꯨꯡꯉꯥꯏꯇꯅ ꯎꯏꯗ꯫ ꯀꯩꯗꯧꯕ ꯌꯥꯎꯈ꯭ꯔꯖꯥꯠꯅꯣ ꯈꯪꯗꯦ꯫ ꯀꯥꯗꯒꯤꯒ ꯍꯦꯜꯂꯛꯇꯦ ꯃꯤ, ꯍꯣꯏ ꯃꯥꯏꯁꯨ ꯀꯩꯝꯇ ꯍꯥꯏꯔꯛꯇꯦꯅꯦ ꯉꯁꯤꯗꯤ ꯃꯥꯕꯣ꯫" ꯂꯥꯏꯖ ꯌꯥꯝ ꯇꯞꯅ ꯔꯤꯅꯥꯗ ꯐꯜꯂꯞ ꯐꯜꯂꯞ ꯌꯦꯡꯂꯒ ꯃꯁꯥꯗꯨ ꯈꯔ ꯀꯤꯔꯞ ꯄꯥꯈꯠꯂꯞ ꯇꯧꯅ ꯍꯥꯏꯔꯛꯏ꯫ "ꯃꯕꯣꯛ, ꯃꯥꯗꯣ, ꯗꯗꯥ ꯁꯅꯥꯂꯦꯝꯕꯗꯣ, ꯃꯥꯗꯣ꯫" ꯂꯥꯏꯖ ꯋꯥꯗꯨ ꯃꯄꯨꯡ ꯐꯥꯅ ꯍꯥꯏꯕ ꯉꯝꯗꯈꯩ ꯋꯥꯍꯩ ꯃꯇꯦꯛ ꯈꯔꯗꯨ ꯁꯨꯔꯨ ꯁꯨꯔꯨ ꯅꯩꯁꯤꯟꯗꯨꯅ ꯇꯣꯛꯏ꯫ ꯔꯤꯅꯥ ꯂꯥꯏꯖꯗ ꯃꯨꯟꯅ ꯈꯔ ꯃꯤꯄꯥꯏꯔꯞ ꯌꯦꯡꯂꯛꯏ꯫ "ꯂꯥꯏꯖ, ꯍꯥꯏꯔꯛꯑꯣꯁꯦ ꯃꯕꯣꯛꯇ, ꯑꯩꯈꯣꯏ ꯁꯅꯥ ꯀꯩꯗꯧꯈꯤꯕꯒ ꯌꯥꯎꯒꯦ ꯅꯪꯒ ꯂꯩꯔꯤꯉꯩ ꯉꯁꯤ?" ꯂꯥꯏꯖ ꯁꯣꯔꯗꯨ ꯑꯃꯨꯛꯇꯪ ꯁꯥꯡꯅ ꯍꯣꯟꯗꯣꯛꯂꯒ ꯍꯥꯏꯔꯛꯏ꯫ "ꯃꯕꯣꯛ, ꯃꯥꯗꯣ, ꯗꯗꯥꯗꯣ ꯉꯁꯥꯏ ꯃꯕꯣꯛꯅ ꯗꯨꯀꯥꯟ ꯆꯠꯈ꯭ꯔꯤꯉꯩꯗ ꯑꯩꯒꯤ ꯈꯨꯠꯇ ꯊꯥꯡ ꯁꯣꯔꯤꯅ ꯂꯦꯟꯁꯤꯟꯕꯩ ꯈꯖꯤꯛꯇꯪ ꯁꯣꯛꯑꯦ꯫ ꯑꯗꯨꯗ ꯏ ꯈꯔ ꯊꯣꯛꯑꯦꯕ꯫ ꯑꯗꯨ ꯎꯔꯨꯕꯗꯒꯤ ꯃꯥꯗꯣ ꯌꯥꯝꯅꯗꯤ ꯄꯥꯈꯠꯈꯤꯌꯦ꯫ ꯑꯗꯨꯒꯤ ꯃꯇꯨꯡꯗꯒꯤ ꯋꯥꯁꯨ ꯄꯥꯛꯅ ꯉꯥꯡꯂꯛꯈꯤꯗ꯭ꯔꯦ ꯃꯥꯗꯣ꯫" ꯔꯤꯅꯥ ꯂꯥꯏꯖꯒꯤ ꯋꯥꯗꯨ ꯇꯥꯕꯗ ꯂꯋꯥꯏ ꯂꯨꯇꯣꯟ ꯁꯥꯠꯂꯤ꯫ ꯆꯥꯛꯈꯨꯝꯗꯨꯗꯒꯤ ꯀꯩꯝꯇ ꯍꯥꯏꯔꯝꯗꯕꯤ ꯄ꯭ꯔꯞ ꯄ꯭ꯔꯞ ꯆꯦꯟꯊꯣꯛꯈꯤ꯫ ꯂꯥꯏꯖꯗꯤ ꯔꯤꯅꯥꯒꯤ ꯃꯇꯧꯗꯨꯗ ꯏꯉꯛ ꯉꯛꯅ ꯌꯦꯡꯗꯨꯅ ꯂꯩꯍꯧꯏ꯫ ꯃꯊꯟꯇꯁꯨ ꯄꯥꯈꯠꯆꯩ, ꯃꯥꯅ ꯃꯔꯝ ꯑꯣꯏꯔꯒ ꯁꯅꯥꯂꯦꯝꯕꯗ ꯑꯁꯣꯏꯕ ꯌꯥꯎꯈ꯭ꯔꯕ꯭ꯔꯥ ꯈꯟꯗꯨꯅ ꯃꯁꯥꯗꯨ ꯏꯅꯨꯡ ꯅꯨꯡꯉꯥꯏꯖꯗꯦ꯫ ꯁꯅꯥꯂꯦꯝꯕꯒꯤ ꯉꯁꯥꯏꯒꯤ ꯃꯇꯧꯗꯨ ꯍꯦꯛ ꯍꯦꯛ ꯅꯤꯡꯁꯤꯡꯂꯛꯄꯗ ꯂꯥꯏꯖꯥ ꯋꯥꯍꯪ ꯆꯥꯝꯃ ꯆꯥꯝꯃ ꯃꯇꯣꯝꯇ ꯍꯪꯖꯔꯛꯏ꯫ ꯄꯥꯎꯈꯨꯝꯗꯤ ꯐꯪꯂꯣꯏꯗꯕ ꯋꯥꯍꯪꯅꯤ, ꯑꯗꯨꯕꯨ ꯃꯥ ꯀꯅꯥꯒꯤ ꯃꯐꯝꯗ ꯋꯥꯍꯪꯗꯨ ꯍꯪꯒꯦ ꯍꯥꯏꯅ ꯈꯟꯈꯤꯗ꯭ꯔꯦ꯫ ꯔꯤꯅꯥ ꯑꯃꯨꯛ ꯄ꯭ꯔꯞ ꯄ꯭ꯔꯞ ꯆꯦꯟꯁꯤꯜꯂꯛꯇꯨꯅ ꯂꯥꯏꯖꯥꯗ ꯇꯍꯥ ꯇꯍꯥ ꯍꯥꯏꯔꯛꯏ꯫ "ꯍꯩ ꯂꯥꯏꯖꯥ, ꯕꯥꯎꯜ ꯑꯃꯗꯅꯦ ꯏꯁꯤꯡ ꯑꯁꯦꯡꯕꯗꯣ ꯈꯔ ꯄꯨꯔꯛꯎ, ꯑꯗꯨꯒꯅꯦ ꯑꯗꯨꯗꯒꯤ ꯇꯥꯋꯦꯜꯗꯨꯒꯅꯦ ꯄꯨꯔꯛꯎ꯫ ꯊꯨꯅ ꯂꯥꯛꯎ, ꯃꯕꯣꯛꯅꯦ ꯄꯥꯈꯠꯄꯅ ꯈꯣꯡꯁꯦ ꯊꯥꯡꯕ ꯊꯣꯛꯇ꯭ꯔꯦ꯫" ꯂꯥꯏꯖꯥꯁꯨ ꯔꯤꯅꯥꯒꯤ ꯃꯇꯧꯗꯨꯗ ꯄꯥꯈꯠꯄ ꯀꯤꯖꯕ ꯍꯦꯟꯃꯟꯈꯤꯕꯅ ꯃꯁꯥꯗꯨ ꯅꯤꯛꯂꯦ꯫ ꯑꯗꯨꯕꯨ ꯃꯥ ꯄꯣꯠꯆꯩ ꯑꯃꯨꯛ ꯆꯦꯟ ꯆꯦꯟꯗꯨꯅ ꯂꯧꯔꯨꯔꯒ ꯔꯤꯅꯥꯒ ꯄꯨꯟꯅ ꯁꯅꯥꯂꯦꯝꯕꯅ ꯂꯩꯔꯤꯕ ꯀꯥꯗꯨꯗ ꯆꯪꯂꯛꯏ꯫ ꯂꯥꯏꯖꯥ ꯀꯥꯗꯨꯗ ꯍꯦꯛ ꯆꯪꯂꯛꯄꯒ ꯁꯅꯥꯂꯦꯝꯕꯅ ꯂꯩꯔꯝꯂꯤꯕ ꯐꯤꯕꯝꯗꯨ ꯎꯕꯗ ꯃꯁꯥꯗꯨ ꯁ꯭ꯋꯥꯏ ꯂꯥꯎꯏ꯫ ꯈꯪꯍꯧꯗꯅ ꯇꯨ ꯆꯨꯡꯈꯤꯕ ꯈꯪꯍꯧꯗꯦ꯫ ꯔꯤꯅꯥ ꯄ꯭ꯔꯞ ꯄ꯭ꯔꯞ ꯆꯦꯟꯁꯤꯜꯂꯛꯇꯨꯅ ꯇꯥꯋꯦꯜꯗꯨ ꯏꯁꯤꯡꯗꯨꯗ ꯂꯨꯞꯂꯒ ꯁꯅꯥꯂꯦꯝꯕꯒꯤ ꯃꯃꯥꯏ ꯃꯃꯤꯠꯇ ꯀꯥꯔꯤꯕ ꯍꯨꯃꯥꯡꯁꯤꯡꯗꯨ ꯇꯩꯊꯣꯛꯄꯤ꯫ ꯁꯅꯥꯂꯦꯝꯕ ꯃꯁꯥꯗꯨ ꯇꯥꯁꯟꯗꯨꯅ ꯆꯦꯞꯄꯒ ꯍꯤꯞꯄꯤ꯫ ꯃꯁꯥꯗꯨ ꯊꯛ ꯊꯛ ꯅꯤꯛꯂꯦ꯫ ꯃꯃꯤꯠ ꯑꯅꯤꯗꯨꯁꯨ ꯆꯦꯖꯦꯠ ꯎꯏꯁꯤꯟꯗꯨꯅ ꯌꯥꯝ ꯀꯤꯅ ꯌꯥꯝ ꯇꯥꯅꯤꯛꯄ ꯈꯣꯟꯖꯦꯜꯗ ꯃꯨꯔꯨꯝ ꯃꯨꯔꯨꯝꯁꯨ ꯁꯣꯜꯂꯤ꯫ "ꯃꯃꯥ, ꯑꯩ ꯀꯤꯌꯦ, ꯑꯩ ꯀꯤꯌꯦ, ꯅꯪ ꯑꯗꯨꯃꯥꯏꯅ ꯇꯧꯒꯅꯣ, ꯍꯧꯒꯠꯂꯣ, ꯍꯧꯒꯠꯂꯣꯕꯁꯦ, ꯑꯩ ꯀꯤꯌꯦꯕ, ꯑꯩ ꯀꯤꯌꯦ ꯍꯥꯏꯕ꯫ ꯏ ꯂꯣꯏꯅ ꯊꯣꯛꯑꯦ, ꯑꯩ ꯏ ꯀꯤꯌꯦ ꯃꯃꯥ, ꯑꯩ ꯀꯤꯌꯦ, ꯑꯩ ꯀꯤꯌꯦ, ꯃꯤꯠ ꯄꯥꯡꯉꯨꯁꯦ꯫" ꯔꯤꯅꯥ ꯀꯞꯂꯤ ꯀꯞꯂꯤ ꯇꯧꯔꯒ ꯁꯅꯥꯂꯦꯝꯕꯒꯤ ꯃꯀꯣꯛꯇ ꯇꯞꯅ ꯇꯞꯅ ꯅꯥꯟꯊꯕꯤꯗꯨꯅ, "ꯁꯅꯥ, ꯁꯅꯥ, ꯁꯦ, ꯁꯦ, ꯅꯌꯥꯏ ꯂꯩꯌꯦ, ꯀꯩꯁꯨ ꯇꯧꯔꯣꯏꯌꯦ, ꯀꯩꯁꯨ ꯇꯧꯔꯣꯏꯌꯦ ꯁꯦ, ꯄꯥꯈꯠꯀꯅꯨ, ꯅꯌꯥꯏ ꯁꯤꯗ ꯂꯩꯔꯤꯁꯤꯗꯤ꯫" ꯂꯥꯏꯖꯥ ꯂꯦꯞꯂꯤꯕ ꯈꯣꯡꯐꯝꯗꯨꯗꯒꯤ ꯃꯆꯤ ꯂꯦꯡꯉꯨ ꯍꯥꯏꯕ ꯌꯥꯗ꯭ꯔꯦ꯫ ꯑꯗꯨꯃꯛ ꯁꯅꯥꯂꯦꯝꯕꯒꯤ ꯃꯇꯧꯗꯨ ꯌꯦꯡꯗꯨꯅ ꯂꯩ꯫ ꯂꯥꯏꯖꯥ ꯃꯁꯥꯗꯨ ꯒ꯭ꯌꯥꯟ ꯇꯥꯖꯗꯦ꯫ ꯁꯅꯥꯂꯦꯝꯕꯒꯤ ꯃꯇꯧꯗꯨ ꯎꯕꯗ ꯃꯄꯤꯁꯨ ꯇꯥꯔꯛꯂꯦ꯫ ꯆꯪꯁꯤꯟꯕ ꯉꯝꯗ ꯃꯄꯤ ꯇꯥꯅ ꯎꯄꯥꯏ ꯂꯩꯇ ꯁꯅꯥꯂꯦꯝꯕꯒꯤ ꯃꯇꯧꯗꯨ ꯌꯦꯡꯂꯤ꯫ ꯇꯟꯖꯥꯗꯨꯗ ꯁꯅꯥꯂꯦꯝꯕꯒꯤ ꯐꯣꯟꯗ ꯀꯣꯜ ꯑꯃ ꯂꯥꯛꯏ꯫ ꯔꯤꯅꯥꯅ, "ꯑꯦꯂꯦꯛꯁ!" ꯑꯦꯂꯦꯛꯁ ꯄꯥꯈꯠꯅ, "ꯍꯜꯂꯣ, ꯅꯌꯥꯏ, ꯅꯌꯥꯏ, ꯀꯩꯗꯧꯔꯒꯦ? ꯑꯩꯈꯣꯏ ꯂꯦꯝꯕꯗꯤ? ꯂꯦꯝꯕ ꯀꯥꯏ ꯂꯩꯈ꯭ꯔꯒꯦ? ꯀꯩꯒꯤꯅꯣ ꯅꯪꯅ ꯀꯞꯄꯤꯗꯣ? ꯁꯦ, ꯀꯞꯀꯅꯣ ꯅꯌꯥꯏ꯫" "ꯁꯅꯥꯁꯦ ꯀꯩꯅꯣꯝ ꯇꯧꯈ꯭ꯔꯦ꯫ ꯅꯪ ꯃꯥꯃꯣꯁꯨ ꯂꯩꯇꯦ, ꯑꯩ ꯇꯧꯐꯝ ꯈꯪꯗ꯭ꯔꯦ꯫ ꯍꯣꯁꯄꯤꯇꯥꯜ ꯄꯨꯒꯦꯁꯨ ꯑꯩ ꯉꯝꯗ꯭ꯔꯦ꯫ ꯀꯩꯅꯣ ꯑꯩꯅ ꯇꯧꯗꯣꯏꯁꯦ? ꯑꯩ ꯒ꯭ꯌꯥꯟ ꯇꯥꯗ꯭ꯔꯦ꯫" ꯔꯤꯅꯥ ꯋꯥꯍꯩꯗꯨ ꯍꯥꯏꯅ ꯍꯥꯏꯅ ꯀꯞꯊꯣꯔꯛꯂꯦ꯫ ꯔꯤꯅꯥꯒꯤ ꯃꯈꯨꯠꯇꯒꯤ ꯐꯣꯟꯗꯨ ꯂꯥꯏꯖꯅ ꯐꯠ ꯂꯧꯔꯒ, "ꯍꯦꯜꯂꯣ, ꯇꯥꯃꯣ ꯑꯦꯂꯦꯛꯁ, ꯑꯩꯅꯦ, ꯂꯥꯏꯖꯅꯦ꯫" "ꯑꯣ, ꯂꯥꯏꯖ, ꯅꯪ ꯂꯩꯕ꯭ꯔꯣ? ꯌꯥꯝ ꯐꯔꯦ꯫ ꯂꯦꯝꯕ ꯀꯩꯗꯧꯔꯤꯅꯣ ꯍꯥꯏꯔꯛꯑꯣ꯫" ꯑꯦꯂꯦꯛꯁꯁꯨ ꯃꯁꯥꯗꯨ ꯂꯩꯇꯥꯅ ꯂꯩꯕ ꯉꯝꯖꯗ꯭ꯔꯦ꯫ ꯂꯥꯏꯖꯅ, "ꯃꯥꯗꯣ ꯉꯁꯥꯏ ꯏ ꯈꯔ ꯎꯈꯤꯌꯦ ꯑꯩꯒꯤ ꯈꯨꯠꯁꯣꯛꯄ ꯑꯗꯨꯗ꯫ ꯌꯥꯝ ꯄꯥꯈꯠꯈꯤꯌꯦ ꯃꯥꯗꯣ꯫" ꯑꯦꯂꯦꯛꯁ ꯁꯣꯔꯗꯨ ꯑꯃꯨꯛꯇꯪ ꯁꯥꯡꯅ ꯍꯣꯟꯗꯣꯛꯂꯒ ꯍꯥꯏꯔꯛꯏ, "ꯂꯥꯏꯖ, ꯇꯥꯕ꯭ꯔꯥ?" "ꯎꯝ, ꯇꯥꯏꯌꯦ꯫" "ꯑꯩ ꯋꯥ ꯍꯥꯏꯒꯦ, ꯄꯥꯈꯠꯀꯅꯨ꯫ ꯄꯥꯈꯠꯂꯗꯤ ꯌꯥꯔꯔꯣꯏ꯫ ꯑꯩꯒꯤ ꯋꯥꯁꯦ ꯃꯨꯟꯅ ꯇꯥꯎ꯫" ꯂꯥꯏꯖ ꯇꯨꯃꯤꯟꯅ ꯑꯦꯂꯦꯛꯁꯀꯤ ꯋꯥꯗꯨ ꯃꯨꯟꯅ ꯇꯥꯔꯤ꯫ ꯑꯦꯂꯦꯛꯁꯁꯨ ꯋꯥꯗꯨ ꯃꯈꯥ ꯇꯥꯔꯛꯏ꯫ "ꯂꯦꯝꯕꯗꯣ ꯏ ꯎꯕ ꯌꯥꯗꯕꯅꯤ, ꯃꯤꯒꯤ ꯑꯁꯣꯛꯄ ꯎꯕ ꯌꯥꯗꯕꯅꯤ꯫ ꯃꯥꯒꯤ ꯑꯉꯥꯡ ꯑꯣꯏꯔꯤꯉꯩꯒꯤ ꯇ꯭ꯔꯣꯃꯥ ꯑꯃ ꯂꯩꯕꯅꯤ, ꯑꯗꯨꯒꯤꯅꯤ꯫ ꯀꯩꯁꯨ ꯇꯧꯔꯣꯏ, ꯄꯥꯈꯠꯀꯅꯨ꯫ ꯃꯈꯣꯡ ꯃꯈꯨꯠꯇꯣ ꯅꯣꯏꯕꯤꯌꯣ, ꯃꯁꯥꯗꯨꯁꯨ ꯐꯤ ꯑꯆꯣꯠꯄ ꯑꯃꯅꯅꯦ ꯇꯞꯅ ꯇꯞꯅ ꯅꯥꯟꯊꯣꯛꯄꯤꯌꯨ꯫ ꯑꯗꯨꯒ ꯃꯥꯅ ꯇꯥꯅꯕ ꯋꯥꯍꯩꯁꯤꯡꯁꯦ ꯍꯟꯖꯤꯟ ꯍꯟꯖꯤꯟ ꯍꯥꯏꯌꯨ꯫ ꯀꯩꯁꯨ ꯇꯧꯔꯣꯏ, ꯃꯪ ꯅꯠꯇꯦ, ꯇꯥꯏꯕꯪꯅꯤ, ꯇꯥꯏꯕꯪ꯫ ꯍꯧꯈ꯭ꯔꯕꯅꯤ, ꯂꯣꯏꯈ꯭ꯔꯕꯅꯤ, ꯂꯣꯏꯈ꯭ꯔꯕ ꯋꯥꯔꯤꯅꯤ꯫ ꯃꯪꯂꯥꯟ ꯅꯠꯇꯦ, ꯇꯥꯏꯕꯪꯅꯤ, ꯀꯩꯁꯨ ꯇꯧꯔꯣꯏ꯫ ꯁꯤꯒꯤ ꯋꯥꯍꯩꯁꯤꯡꯁꯦ ꯍꯟꯖꯤꯟ ꯍꯟꯖꯤꯟ ꯍꯥꯏꯌꯨ, ꯃꯥ ꯃꯁꯥꯗꯣ ꯅꯦꯝꯊꯗ꯭ꯔꯤꯐꯥꯎ꯫" ꯑꯦꯂꯦꯛꯁ ꯑꯃꯨꯛꯀꯁꯨ ꯍꯟꯖꯤꯟꯅ, "ꯇꯥꯕ꯭ꯔꯣ, ꯂꯥꯏꯖ, ꯑꯩꯅ ꯍꯥꯏꯁꯦ?" "ꯇꯥꯏꯌꯦ, ꯇꯥꯃꯣ ꯑꯦꯂꯦꯛꯁ꯫" "ꯆꯠꯂꯣ, ꯑꯩꯅ ꯍꯥꯏꯕꯗꯣ ꯇꯧ, ꯑꯗꯨꯒ ꯐꯣꯟ ꯑꯃꯨꯛ ꯇꯧꯔꯛꯑꯣ꯫" ꯂꯥꯏꯖ ꯀꯣꯜꯗꯨ ꯀꯛꯂꯒ ꯁꯅꯥꯂꯦꯝꯕꯒꯤ ꯃꯅꯥꯛꯇ ꯆꯪꯁꯤꯜꯂꯛꯏ꯫ "ꯃꯥꯕꯣꯛ, ꯀꯩꯝꯇ ꯇꯧꯔꯣꯏꯁꯦ, ꯀꯞꯀꯅꯨ, ꯀꯩꯁꯨ ꯇꯧꯔꯣꯏꯕ꯫" ꯂꯥꯏꯖ ꯑꯦꯂꯦꯛꯁꯅ ꯍꯥꯏꯔꯛꯄꯗꯨꯃꯛ ꯇꯧꯏ꯫ ꯁꯅꯥꯂꯦꯝꯕꯒꯤ ꯃꯈꯨꯠ ꯃꯈꯣꯡꯗꯨ ꯅꯣꯏꯕꯤꯔꯒ ꯇꯥꯋꯦꯜꯗꯨꯅ ꯃꯃꯥꯏ ꯃꯃꯤꯠꯇꯨ ꯇꯩꯊꯣꯛꯄꯤ꯫ ꯁꯅꯥꯂꯦꯝꯕ ꯀꯣꯟꯁꯤꯜꯂꯝꯕ ꯃꯈꯣꯡ ꯃꯈꯨꯠꯇꯨ ꯈꯖꯤꯛꯇꯤ ꯇꯤꯡꯊꯣꯔꯛꯂꯦ꯫ ꯂꯥꯏꯖ ꯁꯅꯥꯂꯦꯝꯕꯒꯤ ꯃꯈꯨꯠ ꯌꯦꯠꯇꯨ ꯆꯦꯠꯅ, ꯌꯥꯝ ꯆꯦꯠꯅ ꯂꯥꯏꯖꯒꯤ ꯃꯈꯨꯠ ꯑꯅꯤꯗꯨꯅ ꯀꯟꯅ ꯄꯥꯏꯁꯤꯜꯂꯤ꯫ ꯑꯗꯨꯒ ꯁꯅꯥꯂꯦꯝꯕꯒꯤ ꯅꯥꯀꯣꯡ ꯃꯌꯥꯗ ꯈꯨꯔꯨ ꯈꯨꯗ ꯀꯨꯜꯂꯒ ꯈꯣꯟꯖꯦꯜꯗꯨ ꯅꯤꯛꯂꯤ ꯅꯤꯛꯂꯤ ꯍꯥꯏꯔꯛꯏ, "ꯀꯩꯝꯇ ꯇꯧꯔꯣꯏꯌꯦ, ꯄꯥꯈꯠꯀꯅꯨ꯫ ꯃꯪ ꯅꯠꯇꯦ, ꯇꯥꯏꯕꯪꯅꯦ, ꯇꯥꯏꯕꯪ꯫ ꯍꯧꯈ꯭ꯔꯕ, ꯂꯣꯏꯈ꯭ꯔꯕ ꯋꯥꯔꯤꯅꯦ꯫ ꯑꯃꯨꯛ ꯍꯟꯅ ꯂꯥꯛꯂꯔꯣꯏꯗꯕ꯫ ꯀꯩꯁꯨ ꯇꯧꯔꯣꯏꯌꯦ, ꯃꯪꯂꯥꯟ ꯅꯠꯇꯦ, ꯇꯥꯏꯕꯪꯅꯦ꯫ ꯃꯤꯠ ꯄꯥꯡꯂꯣ, ꯃꯤꯠ ꯄꯥꯡꯂꯣꯁꯦ꯫ ꯍꯧꯈ꯭ꯔꯕ ꯋꯥꯔꯤꯅꯦ꯫ ꯂꯣꯏꯈ꯭ꯔꯦ, ꯄꯨꯝꯅꯃꯛ ꯂꯣꯏꯈ꯭ꯔꯦ꯫ ꯍꯧꯖꯤꯛꯇꯤ ꯀꯩꯁꯨ ꯇꯧꯔꯔꯣꯏꯌꯦ꯫" ꯁꯅꯥꯂꯦꯝꯕ ꯁꯣꯔꯗꯨ ꯆꯥꯎꯅ ꯆꯥꯎꯅ ꯍꯣꯜꯂꯛꯏ꯫ ꯃꯇꯧꯗꯨ ꯎꯕꯗ ꯂꯥꯏꯖꯗꯤ ꯃꯄꯤ ꯇꯥꯅ ꯇꯨꯃꯤꯟꯅ ꯀꯞꯂꯦ꯫ ꯔꯤꯅꯥꯁꯨ ꯁꯅꯥꯂꯦꯝꯕꯒꯤ ꯃꯇꯧꯗꯨꯗ ꯀꯞꯂꯦ꯫ ꯂꯥꯏꯖ ꯋꯥꯈꯜꯗꯅ, "ꯑꯁꯨꯛ ꯋꯥꯅ ꯂꯩꯔꯝꯕ ꯑꯣꯏꯔꯦꯀꯣ ꯅꯪꯁꯨ꯫ ꯆꯩꯅꯥ ꯄꯨꯝꯕ ꯅꯇꯣꯟꯇ ꯂꯣꯠꯇꯨꯅ ꯊꯝꯖꯤꯟꯕ꯫ ꯀꯔꯤ ꯋꯥꯔꯤꯕꯨ ꯂꯩꯕꯒꯦ? ꯀꯔꯤꯒꯤꯅꯣ ꯑꯩꯅ ꯊꯧꯗꯣꯛꯁꯤꯒꯤ ꯍꯧꯔꯛꯐꯝ ꯑꯁꯨꯛ ꯈꯪꯅꯤꯡꯂꯛꯂꯤꯕꯁꯤꯅ? ꯀꯅꯥꯅꯣ, ꯀꯔꯤꯅꯣ ꯐꯖꯅ ꯈꯪꯗ꯭ꯔꯁꯨ ꯅꯪꯒꯤ ꯉꯁꯤꯒꯤ ꯅꯇꯧꯁꯦ ꯑꯩꯕꯨ ꯋꯥꯈꯜ ꯂꯤꯁꯤꯡ ꯂꯤꯁꯤꯡ ꯈꯜꯍꯜꯂꯦ꯫ ꯅꯪꯒꯤ ꯋꯥꯔꯤ ꯑꯩ ꯇꯥꯅꯤꯡꯉꯦ꯫ ꯁꯦꯕ, ꯃꯤꯠ ꯄꯥꯡꯉꯣ, ꯒ꯭ꯌꯥꯟ ꯂꯥꯛꯂꯣꯕ꯫ ꯑꯁꯨꯝꯅ ꯂꯩꯒꯅꯨ꯫ ꯑꯩ ꯌꯦꯡꯕ ꯉꯝꯗꯦ꯫ ꯑꯩ ꯌꯦꯡꯕ ꯉꯝꯗꯤꯌꯦ꯫ ꯑꯩ ꯉꯝꯗꯤꯌꯦ꯫" ꯀꯣꯜ ꯂꯥꯛꯄꯒꯤ ꯃꯈꯣꯜꯗꯨꯗ ꯂꯥꯏꯖ ꯈꯜꯂꯝꯕ ꯋꯥꯈꯜꯗꯨ ꯃꯥꯡꯈꯤꯗꯨꯅ ꯐꯣꯟꯗꯨ ꯊꯤꯔꯛꯏ꯫ ꯔꯤꯅꯥꯅ, "ꯂꯥꯏꯖ, ꯅꯪ ꯁꯤꯗ ꯉꯥꯏꯍꯥꯛ ꯂꯩꯔꯝꯃꯣ꯫ ꯑꯦꯂꯦꯛꯁ ꯀꯣꯜ ꯇꯧꯔꯛꯑꯦ꯫ ꯑꯩꯅꯦ ꯈꯔ ꯐꯔꯦꯅ ꯍꯥꯏꯈ꯭ꯔꯒꯦ꯫ ꯁꯤꯗ ꯋꯥꯔꯤ ꯁꯥꯔꯗꯤ ꯁꯅꯥꯁꯦ ꯇꯨꯝꯕ ꯍꯧꯒꯠꯂꯛꯄꯁꯨ ꯌꯥꯏ꯫ ꯑꯦꯂꯦꯛꯁꯁꯨ ꯄꯥꯈꯠꯂꯝꯃꯅꯤ꯫" ꯂꯥꯏꯖ ꯍꯣꯏ ꯍꯥꯏꯕꯒꯨꯝ ꯃꯉꯛꯇꯨ ꯅꯣꯝꯃꯤ꯫ ꯑꯃꯨꯛ ꯏꯈꯪ ꯈꯪꯅ ꯃꯥꯅ ꯄꯥꯏꯔꯝꯕ ꯁꯅꯥꯂꯦꯝꯕꯒꯤ ꯃꯈꯨꯠꯇꯨ ꯐꯠ ꯊꯥꯗꯣꯛꯏ꯫ "ꯑꯁ, ꯀꯩꯅꯣ ꯑꯩꯅ ꯇꯧꯔꯝꯃꯤꯁꯤꯕꯣ? ꯑꯣꯏꯃꯥ, ꯉꯝꯃꯔꯣꯏꯗ꯫ ꯑꯩꯗꯤ ꯃꯥꯕꯣꯛ ꯔꯤꯅꯥꯒꯤ ꯃꯥꯡꯗ ꯏꯀꯥꯏꯕꯅ ꯁꯤꯔꯦ꯫" ꯂꯥꯏꯖ ꯑꯃꯨꯛ ꯍꯧꯒꯠꯇꯨꯅ ꯁꯅꯥꯂꯦꯝꯕꯗꯒꯤ ꯈꯖꯤꯛ ꯆꯠꯊꯣꯛꯂꯒ ꯊꯥꯔꯤꯕ ꯆꯤꯌꯔꯗꯨꯗ ꯑꯃꯨꯛ ꯇꯨꯃꯤꯟꯅ ꯐꯝꯃꯤ꯫ ꯑꯗꯨꯕꯨ ꯂꯥꯏꯖꯒꯤ ꯃꯤꯠꯌꯦꯡꯗꯨꯃꯗꯤ ꯍꯣꯡꯗꯦ꯫ ꯑꯗꯨꯃꯛ ꯁꯅꯥꯂꯦꯝꯕꯗ ꯌꯦꯡꯗꯨꯅ ꯂꯩ꯫ ꯁꯅꯥꯂꯦꯝꯕꯒꯤ ꯃꯃꯥꯏꯗ ꯀꯥꯔꯛꯂꯤꯕ ꯍꯨꯃꯥꯡ ꯃꯔꯤꯛ ꯃꯔꯤꯛꯇꯨ ꯎꯕꯗ ꯂꯥꯏꯖ ꯑꯃꯨꯛ ꯅꯨꯡꯉꯥꯏꯔꯛꯇ꯭ꯔꯗꯨꯅ ꯆꯤꯌꯔꯗꯨ ꯆꯤꯡꯁꯤꯟꯗꯨꯅ ꯁꯅꯥꯂꯦꯝꯕꯒꯤ ꯃꯅꯥꯛꯇ ꯐꯝꯃꯤ꯫ ꯑꯗꯨꯒ ꯇꯥꯋꯦꯜꯗꯨ ꯏꯁꯤꯡꯗꯨꯗ ꯑꯃꯨꯛ ꯂꯨꯞꯂꯒ ꯈꯔ ꯀꯪꯅ ꯃꯈꯨꯠ ꯃꯆꯥ ꯑꯅꯤꯗꯨꯅ ꯁꯨꯝꯗꯣꯛꯂꯒ ꯁꯅꯥꯂꯦꯝꯕꯒꯤ ꯍꯨꯃꯥꯡꯁꯤꯡꯗꯨ ꯇꯩꯊꯣꯛꯄꯤ꯫ ꯂꯥꯏꯖ ꯁꯨꯝ ꯇꯩꯊꯣꯛꯂꯝꯕꯗꯒꯤ ꯑꯃꯨꯛ ꯆꯞ ꯂꯦꯞꯂꯒ ꯅꯤꯡꯉꯥꯏꯗꯅ ꯇꯨꯝꯗꯨꯅ ꯂꯩꯔꯤꯕ ꯁꯅꯥꯂꯦꯝꯕꯒꯤ ꯁꯛꯇꯝꯕꯨ ꯃꯨꯟꯅ, ꯌꯥꯝ ꯃꯨꯟꯅ ꯃꯃꯤꯠꯇꯨ ꯀꯨꯞꯄ ꯀꯥꯎꯕ ꯃꯈꯩ ꯌꯦꯡꯗꯨꯅ ꯂꯩ꯫ ꯋꯥꯈꯜꯗꯅ, "ꯀꯩꯅꯣ, ꯃꯥꯒꯤ ꯁꯛꯁꯦ ꯅꯍꯥꯟꯈꯩꯗꯤ ꯕꯦꯠ ꯃꯥꯟꯕꯅꯤ, ꯉꯁꯤꯗꯤ ꯃꯥꯜꯂꯝꯗ꯭ꯔꯦ, ꯀꯃꯥꯏ ꯇꯧꯔꯤꯖꯥꯠꯅꯣ?" ꯂꯥꯏꯖ ꯃꯈꯨꯠ ꯑꯅꯤꯗꯨꯅ ꯃꯃꯤꯠꯇꯨ ꯑꯃꯨꯛ ꯁꯨꯔꯨ ꯁꯨꯔꯨ ꯅꯣꯏꯔꯒ ꯑꯃꯨꯛꯁꯨ ꯃꯨꯟꯅ ꯌꯦꯡꯉꯤ꯫ "ꯀꯩꯅꯣ ꯇꯧꯔꯤꯁꯤꯕꯣ? ꯕꯦꯠ ꯁꯨꯡꯃꯥꯟ ꯍꯦꯛ ꯃꯥꯜꯂꯝꯗ꯭ꯔꯦ ꯉꯁꯤꯗꯤ꯫ ꯃꯤꯗꯤ ꯅꯥꯔꯒ ꯃꯁꯛ ꯊꯤꯖꯜꯂꯦ ꯍꯥꯏꯅꯩ꯫ ꯃꯥꯗꯤ ꯅꯥꯔꯒ ꯍꯦꯟꯅ ꯐꯖꯊꯣꯔꯛꯂꯦ꯫" ꯂꯥꯏꯖꯗꯨ ꯑꯃꯨꯛ ꯏꯄꯥ ꯄꯥꯈꯠꯅ, "ꯍꯩꯃꯥ, ꯃꯥꯒꯤ ꯀꯣꯏꯁꯤꯗꯤ ꯀꯔꯝ ꯀꯥꯟꯗ ꯀꯛꯂꯝꯃꯤꯕ? ꯑꯣ, ꯑꯩꯅ ꯕꯦꯠ ꯃꯥꯜꯂꯝꯗ꯭ꯔꯦ ꯍꯥꯏꯁꯤꯗꯤ ꯃꯥꯒꯤ ꯀꯣꯏ ꯀꯛꯂꯝꯕꯒꯤ ꯑꯣꯏꯔꯦ꯫ ꯑꯩꯁꯦ ꯄꯪꯉꯤꯍꯦ, ꯑꯋꯣꯏꯕ ꯑꯁꯤꯐꯥꯎ ꯈꯪꯉꯨꯗ꯭ꯔꯦ꯫" ꯂꯥꯏꯖ ꯋꯥꯈꯜ ꯑꯃꯨꯛ ꯉꯥꯏꯍꯥꯛ ꯈꯜꯂꯒ, "ꯃꯥꯕꯨ ꯉꯁꯥꯏ ꯄꯨꯈ꯭ꯔꯤꯗ ꯏꯁꯤꯡ ꯁꯣꯛꯄ ꯂꯥꯛꯄꯗꯗꯤ ꯕꯦꯠ ꯃꯥꯟꯈꯤꯕꯅꯤ꯫ ꯑꯗꯨꯒ꯫" ꯂꯥꯏꯖ ꯑꯃꯨꯛ ꯈꯪꯅꯣꯛ ꯅꯣꯛꯊꯣꯔꯛꯏ꯫ "ꯍꯩꯃꯥ, ꯁꯤꯔꯦꯗ ꯑꯩꯗꯤ꯫ ꯃꯥ ꯉꯁꯥꯏ ꯑꯩ ꯈꯨꯠ ꯁꯣꯛꯄꯒꯤ ꯆꯦꯟꯁꯤꯜꯂꯛꯄꯗꯣ, ꯑꯗꯨꯗ ꯃꯀꯣꯛ ꯌꯥꯎꯗ꯭ꯔꯕꯅꯦ꯫ ꯑꯩꯗꯤ ꯅꯣꯛꯅꯤꯡꯕꯅ ꯁꯤꯔꯦꯗ꯫ ꯑꯩ ꯅꯤꯡꯁꯤꯡ ꯅꯤꯡꯁꯤꯡꯉꯒ ꯍꯧꯖꯤꯛꯇ꯫" ꯂꯥꯏꯖ ꯁꯅꯥꯂꯦꯝꯕꯒꯤ ꯃꯅꯥꯛꯇ ꯈꯔ ꯑꯃꯨꯛ ꯅꯛꯅ ꯆꯪꯁꯤꯜꯂꯒ ꯁꯅꯥꯂꯦꯝꯕꯒꯤ ꯃꯃꯥꯏꯗ ꯇꯞꯅ ꯇꯞꯅ ꯅꯥꯟꯕꯤꯔꯒ, "ꯁꯤ ꯑꯣꯏꯔꯗꯤ ꯕꯦꯠ ꯃꯥꯟꯗ꯭ꯔꯦꯁꯦ꯫ ꯃꯁꯛ ꯑꯁꯨꯛ ꯐꯖꯕꯁꯦ ꯅꯍꯥꯟꯈꯩꯗꯤ ꯕꯦꯠ ꯃꯥꯜꯂꯨꯏꯅꯦꯕ꯫ ꯁꯤ ꯑꯣꯏꯔꯗꯤ ꯀꯤꯕꯁꯨ ꯐꯔꯅꯤ ꯑꯩ꯫" ꯁꯅꯥꯂꯦꯝꯕ ꯃꯃꯤꯠꯇꯨ ꯈꯪꯄꯥꯡ ꯄꯥꯡꯂꯛꯏ, ꯑꯗꯨꯒ ꯂꯥꯏꯖꯗ ꯃꯨꯟꯅ, ꯌꯥꯝ ꯃꯨꯟꯅ ꯌꯦꯡꯗꯨꯅ ꯂꯩ꯫ ꯂꯥꯏꯖꯁꯨ ꯃꯤꯠꯐꯝ ꯍꯣꯡꯗ ꯃꯨꯟꯅ ꯅꯣꯛꯃꯤ ꯅꯣꯛꯃꯤ ꯌꯦꯡꯂꯝꯕꯗꯒꯤ ꯏꯈꯪ ꯈꯪꯅ ꯁꯅꯥꯂꯦꯝꯕꯒꯤ ꯃꯃꯥꯏꯗ ꯄꯥꯏꯔꯝꯕ ꯃꯈꯨꯠꯇꯨꯅ ꯁꯅꯥꯂꯦꯝꯕꯒꯤ ꯃꯃꯥꯏꯗ ꯈꯪꯊꯥ ꯊꯥꯖꯤꯟꯈꯤ꯫